ꯆꯥꯛ ꯂꯥꯝꯃꯤ ꯇꯧꯔꯤꯁꯦ꯫ ꯃꯥ ꯆꯥꯛ ꯂꯥꯝꯃꯤ, ꯆꯥꯛ ꯑꯝꯇ ꯊꯤꯕꯤꯔꯛꯎꯗꯅ꯫ ꯑꯩꯅꯦ ꯁꯪꯗꯦ꯫ ꯀꯣꯛꯀꯁꯦ ꯆꯤꯛꯄꯅꯅꯦ ꯉꯁꯤꯒꯤꯅꯦ ꯏꯁꯥꯁꯦ ꯉꯝꯗꯗꯅ ꯂꯩꯔꯤꯕꯅꯤ꯫ ꯆꯥꯛꯀꯗꯣ ꯅꯊꯟꯗꯅꯦ ꯊꯤꯔꯒ ꯆꯥꯔꯨꯆꯣ ꯆꯠꯂꯣ꯫ ꯏꯃꯥ ꯉꯝꯗꯦ ꯍꯥꯏꯔꯤꯕꯁꯤꯅꯤ꯫ ꯏꯆꯦ, ꯅꯪ ꯑꯩ ꯍꯥꯏꯕ ꯐꯤꯗꯣ ꯁꯨꯗꯣꯛꯑꯕꯣ? ꯁꯨꯗ꯭ꯔꯤꯗ ꯇꯥꯃꯣ, ꯀꯥꯏꯗꯩꯅꯣ? ꯃꯤ ꯏꯃꯥꯟꯅꯕ ꯃꯌꯥꯝ ꯄꯨꯟꯗꯧ ꯂꯩꯗꯨꯕꯨ꯫ ꯇꯥꯃꯣ ꯑꯗꯨꯝ ꯁꯨꯖꯔꯨꯔꯣ꯫ ꯊꯕꯛ ꯂꯩꯕꯁꯨ ꯅꯠꯇꯦ꯫ ꯑꯗꯨꯝ ꯍꯥꯏꯔꯛꯀꯅꯤꯕ꯫ ꯏꯆꯦ, ꯅꯆꯦꯗꯨꯁꯨ ꯑꯩꯅ ꯐꯤ ꯁꯨ ꯍꯥꯏꯕꯅꯤ, ꯇꯥꯁꯟꯅꯗꯕꯗꯨꯗꯤ ꯆꯠꯈꯤ꯫ ꯅꯪ ꯑꯝꯇ ꯁꯨꯗꯅ ꯌꯥꯗꯦ꯫ ꯑꯁ ꯈꯪꯗꯦ, ꯑꯩ ꯇꯧꯔꯦ, ꯑꯩꯈꯣꯏ ꯆꯦꯗ ꯑꯗꯨꯝ ꯍꯥꯏꯌꯣ꯫ ꯅꯕꯥꯅꯤ ꯑꯗꯨꯃꯥꯏꯅ ꯑꯗꯨꯝ ꯂꯣꯏ ꯊꯩꯖꯤꯟꯅꯔ ꯍꯦꯛ ꯂꯩꯌꯨ꯫ ꯈꯪꯗꯦ, ꯑꯩꯈꯣꯏ ꯆꯦꯗ ꯑꯗꯨꯝ ꯍꯥꯏꯌꯣ꯫ ꯏꯃꯨꯡꯗ ꯂꯩ ꯃꯤ ꯃꯌꯥꯝꯁꯦ ꯑꯩꯅꯕꯨ ꯍꯥꯏꯔꯗꯤ ꯀꯩꯁꯨ ꯇꯥꯁꯟꯅꯔꯣꯏꯕ꯫ ꯀꯔꯤ ꯍꯥꯏꯔꯤꯅꯣ ꯈꯪꯗꯦ꯫ ꯀꯩꯅꯣꯅꯦ ꯅꯪ ꯉꯥꯡꯉꯤꯗꯨ ꯏꯕꯨꯡꯉꯣ? ꯅꯄꯥꯡꯒꯜꯗꯣ ꯐꯅꯗꯤ ꯃꯆꯥ ꯑꯣꯏꯔꯦ, ꯁꯨꯅꯤ ꯅꯣꯝꯅꯤꯗꯤ ꯈꯪꯗꯦ꯫ ꯃꯤꯉꯣꯟꯗ ꯊꯧꯗꯥꯕꯗꯅꯤꯅꯦ ꯅꯪꯅ ꯍꯩꯔꯤꯁꯦ꯫ ꯍꯦ, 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 ꯄꯩꯁꯥ ꯊꯣꯛꯇꯕ ꯅꯪꯗꯤꯅꯦ, ꯅꯁꯥꯅꯁꯨ ꯈꯔ ꯈꯔ ꯇꯧꯕ ꯇꯝꯃꯨ ꯀꯣ꯫ ꯏꯕꯨꯡꯉꯣ, ꯁꯦ, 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 ꯏꯆꯥꯒꯤ ꯆꯥꯁꯦ ꯁꯤꯗ ꯂꯩꯔꯦꯁꯦ꯫ ꯏꯆꯥꯅꯦ ꯋꯥꯔꯝꯃꯅꯤ, ꯉꯁꯥꯏꯗꯒꯤꯅꯦ ꯑꯣꯐꯤꯁꯀꯤꯅꯦ ꯆꯦ ꯆꯥꯡ ꯃꯌꯥꯝ ꯑꯃ ꯁꯨꯕꯗ꯫ ꯇꯥꯃꯣ, ꯇꯥꯃꯣꯒꯤ ꯐꯤꯗꯣ ꯑꯩꯅꯅꯦ ꯁꯨꯗꯣꯛꯑꯒ ꯏꯁꯇ꯭ꯔꯤꯒ ꯅꯥꯟꯅ ꯇꯛꯈꯥꯏꯔꯒ ꯊꯝꯈ꯭ꯔꯕꯅꯦꯕ꯫ ꯑꯗꯣ ꯇꯥꯃꯣꯅ ꯑꯩꯒꯤ ꯐꯣꯟ ꯑꯃ ꯂꯩꯕꯤꯅꯤ, ꯂꯩꯕꯤꯅꯤ ꯍꯥꯏ ꯁꯨꯡꯂꯩꯗꯤ ꯂꯩꯕꯤꯗꯦ꯫ ꯍꯟꯗꯛ ꯃꯇꯥꯡꯁꯤꯗꯗꯤ ꯑꯄꯥꯝꯕ ꯑꯃ ꯈꯜꯂ ꯂꯩꯍꯧꯔꯁꯤꯗꯅ꯫ ꯑꯗꯣ ꯗꯗꯥ, ꯑꯩꯒꯤꯁꯨ ꯂꯩꯒꯗꯕꯅꯤ ꯀꯩꯅꯣ꯫ ꯑꯩꯒꯤꯁꯨ ꯂꯩꯔꯣꯏꯗ꯭ꯔꯥ ꯍꯥꯏꯁꯦ? ꯏꯆꯥꯒꯤꯁꯨ ꯕꯕꯥꯅ ꯁꯣꯔꯨꯝꯗ ꯒꯥꯔꯤ ꯃꯆꯥ ꯑꯃꯇꯪꯗꯤ ꯕꯨꯛ ꯇꯧꯈ꯭ꯔꯕꯅꯤ꯫ ꯅꯪꯅꯁꯨ ꯑꯣꯇꯣꯗ ꯀꯩ ꯑꯣꯐꯤꯁ ꯀꯥꯕꯗꯣ ꯏꯄꯥꯁꯨ ꯅꯨꯡꯉꯥꯏꯇꯦ꯫ ꯑꯗꯨꯅ ꯑꯩꯈꯣꯏꯗꯤ ꯏꯆꯥꯗꯣ ꯅꯊꯟꯗꯅꯤ꯫ ꯀꯔꯤꯒꯤ ꯏꯆꯥꯕꯨ ꯃꯤꯃꯥꯡ ꯇꯔꯛ ꯇꯔꯛ ꯑꯗꯨꯕꯨ ꯑꯣꯇꯣꯗ ꯆꯠꯀꯗꯣꯏꯅꯣꯅꯦ? ꯑꯄꯥꯝꯕ ꯃꯆꯨꯗꯨꯗꯤ ꯏꯆꯥꯅ ꯍꯌꯦꯡ ꯂꯧꯕ ꯅꯨꯃꯤꯠꯇꯨꯗ ꯌꯦꯡꯉꯁꯤ꯫ ꯕꯕꯥ, ꯏꯃꯥ, ꯉꯁꯤꯗꯤ ꯅꯆꯥ ꯑꯩꯒꯤꯗꯃꯛꯇ ꯏꯃꯥ ꯕꯕꯥ ꯍꯣꯏꯅ ꯌꯥꯝꯅ ꯋꯥꯕꯤꯔꯦ꯫ ꯑꯩꯒꯤ ꯒꯥꯔꯤ ꯂꯩꯕꯤꯕ, ꯑꯩꯒꯤꯗꯃꯛꯇ ꯈꯟꯕꯤꯕ ꯅꯆꯥ ꯌꯥꯝ ꯍꯔꯥꯎꯖꯩ꯫ ꯑꯗꯨꯕꯨ ꯕꯕꯥ ꯍꯣꯏ ꯑꯃꯗꯤ ꯏꯆꯜ ꯍꯣꯏꯅ ꯉꯁꯤ ꯑꯩꯉꯣꯟꯗ ꯎꯠꯄꯤꯔꯤꯕ ꯃꯤꯅꯨꯡꯁꯤꯁꯦ, ꯅꯆꯥꯅ ꯊꯕꯛ ꯇꯧꯗ꯭ꯔꯤꯀꯥꯟꯗ ꯎꯠꯂꯝꯃꯗꯤ ꯅꯆꯥꯒꯤ ꯊꯃꯣꯏꯁꯦ ꯌꯥꯝꯅ ꯄꯦꯟꯖꯔꯒꯗꯕꯅꯤ꯫ ꯍꯣꯏ, ꯑꯗꯨꯒ ꯁꯤꯗꯒꯤ ꯑꯩꯅ ꯌꯥꯝ ꯆꯤꯡꯅꯕ ꯋꯥꯐꯝ ꯑꯃꯅ, ꯕꯕꯥꯍꯣꯏ ꯑꯃꯗꯤ ꯑꯩꯒꯤ ꯏꯆꯟꯍꯣꯏꯅ ꯑꯩꯕꯨ ꯅꯨꯡꯁꯤꯕꯤꯔꯤꯁꯦ ꯑꯩꯉꯣꯟꯗ ꯅꯠꯇꯕ꯭ꯔꯥ? ꯑꯩꯒꯤ ꯇꯣꯂꯣꯞꯁꯤꯗꯔꯥ ꯍꯥꯏꯕꯁꯦ, ꯁꯤꯗꯅꯦ ꯅꯆꯥꯅ ꯌꯥꯝꯅ ꯆꯤꯡꯅꯔꯤꯕꯁꯦ꯫